الحمد لله، الحمد لله رب العالمين، والعاقبة للمتقين، والصلاة والسلام على خير خلقه محمد وعلى آله وصحبه أجمعين. أما بعد، أعوذ بالله من الشيطان الرجيم. بسم الله الرحمن الرحيم. يا أيها الذين آمنوا استعينوا بالصبر والصلاة، إن الله مع الصابرين. صدق الله العظيم. ꯅꯨꯡꯁꯤꯖꯔꯕ ꯑꯍꯜ ꯂꯃꯟ ꯎꯂꯃꯥ ꯏꯀꯔꯥꯝ, ꯏꯆꯥ ꯏꯅꯥꯎ ꯈ꯭ꯋꯥꯏ ꯈꯤꯕꯤꯛ ꯄꯨꯝꯅꯃꯛ, ꯑꯜꯂꯥꯍ ꯁꯨꯕꯍꯥꯅꯍꯨ ꯋ ꯇꯥꯂꯥ ꯃꯄꯨ ꯃꯍꯥꯅ ꯑꯩꯈꯣꯏ ꯄꯨꯝꯅꯃꯛꯄꯨ ꯖꯨꯃꯥꯒꯤ ꯅꯃꯥꯖꯒꯤꯗꯃꯛꯇ ꯃꯐꯝ ꯑꯁꯤꯗ ꯄꯨꯜꯍꯟꯕꯤꯔꯤ꯫ ꯑꯜꯂꯥꯍ ꯃꯄꯨ ꯃꯍꯥꯅ ꯑꯩꯈꯣꯏꯅ ꯉꯁꯤ ꯖꯨꯃꯥꯒꯤ ꯅꯃꯥꯖꯒꯤꯗꯃꯛꯇ ꯄꯨꯜꯂꯤꯕꯁꯤ ꯃꯄꯨꯡ ꯐꯥꯅ ꯑꯋꯥꯡꯕ ꯊꯥꯛꯇ ꯀꯕꯨꯜ ꯇꯧꯕꯤꯁꯅꯨ꯫ ꯃꯁꯤ ꯑꯦꯛ ꯈꯨꯗꯝ ꯑꯃꯅꯤ, ꯅꯤꯁꯥꯅ ꯑꯃꯅꯤ꯫ ꯑꯜꯂꯥꯍ ꯔꯕꯨꯜ ꯏꯖꯠꯅ ꯑꯩꯈꯣꯏꯕꯨ ꯃꯇꯝ ꯃꯉꯥꯒꯤ ꯅꯃꯥꯖ ꯐꯔꯖ ꯇꯧꯔꯒ ꯃꯇꯝ ꯃꯉꯥꯒꯤ ꯅꯃꯥꯖ ꯃꯁꯖꯤꯗꯇ ꯖꯃꯥꯠꯀꯤ ꯁꯥꯠꯇ ꯁꯣꯟꯅꯅꯕ ꯇꯥꯛꯄꯤꯔꯤ꯫ ꯑꯗꯨꯒ ꯖꯨꯝꯃꯥꯒꯤ ꯅꯃꯥꯖ ꯍꯞꯇꯥ ꯑꯃꯗ ꯑꯃꯨꯛꯇꯪ ꯑꯜꯂꯥꯍꯅ ꯐꯔꯖ ꯇꯧꯔꯒ ꯅꯨꯃꯤꯠ ꯑꯗꯨꯒꯤ ꯖꯨꯍꯣꯔꯒꯤ ꯅꯃꯥꯖ ꯁꯥꯀꯤꯠ ꯑꯣꯏꯍꯜꯂꯒ ꯑꯜꯂꯥꯍꯅ ꯖꯨꯝꯃꯥꯒꯤ ꯅꯃꯥꯖ ꯑꯩꯈꯣꯏꯕꯨ ꯑꯗꯥ ꯇꯧꯍꯟꯕꯤꯔꯤ꯫ ꯖꯨꯝꯃꯥꯒꯤ ꯅꯃꯥꯖ ꯑꯁꯤꯗ ꯑꯌꯥꯝꯕ ꯌꯨꯝꯗ ꯂꯩꯕ ꯈꯨꯗꯤꯡꯃꯛ ꯂꯣꯏꯅ ꯂꯥꯛꯏ꯫ ꯕꯥꯂꯤꯛ ꯐꯥꯕꯗꯒꯤ ꯂꯧꯈꯤꯗꯅ, ꯑꯍꯟꯗꯒꯤ ꯂꯧꯈꯤꯗꯅ, ꯕꯥꯂꯤꯛ ꯐꯥꯗ꯭ꯔꯤꯕ ꯅꯍꯥ ꯐꯥꯎꯕ ꯂꯥꯛꯏ꯫ ꯑꯁꯨꯝꯍꯥꯏꯅ ꯃꯇꯝ ꯃꯉꯥꯒꯤ ꯅꯃꯥꯖꯗ ꯑꯩꯈꯣꯏ ꯑꯣꯏꯗꯦ꯫ ꯍꯥꯏꯔꯤꯕ ꯖꯨꯝꯃꯥꯒꯤ ꯅꯃꯥꯖꯁꯦ ꯃꯁꯤꯗꯒꯤ ꯍꯦꯟꯅ ꯑꯃꯨꯛꯀꯁꯨ ꯆꯍꯤ ꯑꯃꯗ ꯏꯗꯀꯤ ꯅꯃꯥꯖ ꯂꯥꯛꯄꯁꯦ ꯃꯁꯤꯗ ꯑꯃꯨꯛ ꯍꯦꯟꯅ ꯃꯤ ꯄꯨꯜꯂꯤ꯫ ꯑꯜꯂꯥꯍꯅ ꯑꯩꯈꯣꯏꯕꯨ ꯚꯥꯞ ꯇꯥꯍꯟꯅꯕꯒꯤꯗꯃꯛꯇ, ꯈꯪꯍꯟꯅꯅꯕꯒꯤꯗꯃꯛꯇ ꯑꯩꯈꯣꯏ ꯄꯨꯝꯅꯃꯛ ꯑꯜꯂꯥꯍꯅ ꯑꯃꯥꯡꯕ ꯏꯁꯤꯡꯒꯤ ꯀꯇ꯭ꯔꯥꯗꯒꯤ ꯁꯦꯝꯃꯒ ꯗꯨꯅꯤꯌꯥꯗ ꯄꯨꯟꯁꯤ ꯄꯤꯔꯒ ꯑꯩꯈꯣꯏꯕꯨ ꯇꯝꯃꯤ꯫ خلق الموت والحياة ليبلوكم أيكم أحسن عملا. ꯑꯩꯈꯣꯏꯒꯤ ꯄꯨꯟꯁꯤ ꯄꯤꯔꯒ ꯑꯜꯂꯥꯍꯅ ꯊꯝꯃꯤ, ꯑꯩꯈꯣꯏꯗ ꯄꯨꯟꯁꯤ ꯄꯤ, ꯑꯃꯨꯛꯁꯨ ꯁꯤꯍꯜꯂꯤ꯫ ꯇꯝꯍꯥꯡꯒꯤ ꯏꯁꯤꯡꯒꯤ ꯀꯇ꯭ꯔꯥꯗꯒꯤ ꯑꯩꯈꯣꯏꯕꯨ ꯏꯟꯁꯥꯟ ꯑꯣꯏꯅ ꯁꯦꯝꯃꯒ ꯗꯨꯅꯤꯌꯥꯗ ꯍꯤꯡꯍꯜꯂꯤ, ꯑꯃꯨꯛꯀꯁꯨ ꯑꯩꯈꯣꯏꯒꯤ ꯊꯋꯥꯏ ꯂꯧꯊꯣꯛꯏ, ꯁꯤꯍꯜꯂꯤ, ꯑꯃꯨꯛꯀꯁꯨ ꯑꯩꯈꯣꯏꯕꯨ ꯍꯧꯒꯠꯍꯟꯒꯗꯧꯔꯤ꯫ ꯑꯗꯨ ꯍꯥꯏꯔꯤꯕ ꯄꯨꯝꯅꯃꯛꯁꯤ ꯀꯔꯤꯒꯤꯅꯣ? ꯗꯨꯅꯤꯌꯥꯗ ꯑꯩꯈꯣꯏꯕꯨ ꯂꯥꯛꯍꯜꯂꯒ ꯑꯃꯥꯡꯕ ꯏꯁꯤꯡꯗꯒꯤ ꯏꯟꯁꯥꯟ ꯑꯣꯏꯅ ꯁꯦꯝꯃꯒ ꯑꯩꯈꯣꯏꯕꯨ ꯗꯨꯅꯤꯌꯥꯗ ꯃꯇꯝ ꯈꯔ ꯊꯝꯃꯤꯕꯁꯤ, ꯃꯤꯑꯣꯏꯕ ꯑꯩꯈꯣꯏꯗ ꯁꯤꯕꯒꯤ ꯍꯤꯡꯕꯒꯤ ꯄꯨꯟꯁꯤ ꯄꯤꯔꯤꯕꯁꯤ ꯃꯁꯤ ꯀꯔꯤꯅꯣ? ليبلوكم أيكم أحسن عملا꯫ ꯅꯈꯣꯏꯒꯤ ꯃꯅꯨꯡꯗ ꯀꯅꯥ ꯀꯅꯥꯅ ꯑꯐꯕ ꯑꯃꯜ ꯇꯧꯏ, ꯀꯅꯥ ꯀꯅꯥꯅ ꯍꯦꯟꯅ ꯊꯣꯏ ꯇꯧꯏ ꯍꯥꯏꯕꯁꯤ ꯃꯁꯤ ꯃꯁꯛ ꯈꯪꯅꯅꯕ, ꯃꯁꯤꯒꯤꯗꯃꯛꯇ ꯑꯩ ꯆꯥꯡꯌꯦꯡ ꯑꯃ, ꯑꯩꯅ ꯄꯔꯈꯥ ꯑꯃ ꯅꯈꯣꯏꯗ ꯇꯧꯕꯅꯤ꯫ ꯃꯗꯨꯒꯤꯗꯃꯛꯇ ꯑꯩꯅ ꯅꯈꯣꯏꯕꯨ ꯗꯨꯅꯤꯌꯥꯗ ꯄꯨꯟꯁꯤ ꯄꯤꯔꯒ ꯊꯝꯕꯅꯤ, ꯑꯃꯨꯛꯀꯁꯨ ꯁꯤꯍꯟꯕꯅꯤ, ꯑꯗꯨꯒ ꯅꯈꯣꯏ ꯄꯨꯝꯅꯃꯛꯇꯒꯤ ꯑꯩꯅ ꯍꯤꯁꯥꯕ ꯇꯧꯒꯗꯧꯔꯤꯕꯅꯤ꯫ तो दोस्तों, बुजुर्गों, ꯑꯜꯂꯥꯍ ꯔꯕꯨꯜ ꯏꯖꯠꯅ ꯑꯩꯈꯣꯏꯕꯨ ꯄꯨꯟꯁꯤ ꯄꯤꯔꯒ ꯗꯨꯅꯤꯌꯥꯗ ꯊꯝꯃꯤ, ꯑꯃꯨꯛꯀꯁꯨ ꯁꯤꯍꯜꯂꯤ꯫ ꯀꯌꯥꯃꯠ ꯀꯥꯌꯝ ꯇꯧꯒꯗꯧꯔꯤ꯫ ꯉꯁꯤ ꯃꯇꯝ ꯃꯉꯥꯒꯤ ꯅꯃꯥꯖꯗ ꯑꯩꯈꯣꯏ ꯄꯨꯟꯕꯗꯒꯤ ꯍꯦꯟꯅ ꯖꯨꯃꯥꯗꯅ ꯄꯨꯜꯂꯤ, ꯏꯗꯇꯅ ꯍꯦꯟꯅ ꯄꯨꯜꯂꯤ꯫ ꯁꯨꯃꯥꯏꯅ ꯀꯌꯥꯃꯠꯀꯤ ꯅꯨꯃꯤꯠꯇꯗꯤ ꯅꯨꯄꯥ ꯅꯨꯄꯤ, ꯑꯍꯟ ꯅꯍꯥ, ꯂꯥꯏꯔꯕ ꯏꯅꯥꯛ ꯈꯨꯟꯕ, ꯍꯅꯨꯕ ꯍꯅꯨꯗꯕ ꯄꯨꯝꯅꯃꯛ ꯂꯣꯏꯅꯃꯛ ꯄꯨꯜꯂꯨꯔꯒ ꯃꯗꯨꯒꯤ ꯅꯨꯃꯤꯠ ꯑꯗꯨ, ꯃꯗꯨ ꯅꯤꯡꯁꯤꯡꯅꯅꯕꯒꯤꯗꯃꯛꯇ ꯀꯌꯥꯃꯠꯀꯤ ꯅꯨꯃꯤꯠꯇ ꯄꯨꯟꯒꯗꯧꯔꯤꯕ ꯏꯖꯇꯤꯃꯥ ꯑꯗꯨ, ꯃꯗꯨ ꯅꯤꯡꯁꯤꯡꯅꯅꯕꯒꯤꯗꯃꯛꯇ ꯑꯜꯂꯥꯍ ꯔꯕꯨꯜ ꯏꯖꯠꯅ ꯑꯩꯈꯣꯏꯕꯨ ꯖꯨꯝꯃꯥꯒꯤ ꯅꯃꯥꯖ ꯑꯁꯤ ꯃꯁꯤꯗ ꯃꯍꯜꯂꯥꯒꯤ ꯑꯂꯩꯕ ꯅꯨꯄꯥ ꯃꯈꯩꯁꯤꯡ ꯑꯁꯤ ꯃꯁꯤꯗ ꯄꯨꯟꯅꯅꯕ, ꯃꯇꯝ ꯃꯉꯥꯒꯤ ꯅꯃꯥꯖꯗ ꯄꯨꯟꯅꯅꯕ, ꯃꯇꯝ ꯃꯉꯥꯒꯤ ꯅꯃꯥꯖꯗ ꯄꯨꯟꯅꯅꯕ ꯍꯥꯏꯕꯗꯨ ꯑꯩꯈꯣꯏ ꯂꯣꯏꯅ ꯄꯨꯟꯕ ꯉꯝꯗꯦ꯫ ꯖꯨꯝꯃꯥꯒꯤ ꯅꯃꯥꯖꯗꯗꯤ ꯃꯌꯨꯝꯗ ꯂꯩꯔꯒꯗꯤ ꯂꯥꯛꯇꯕ ꯂꯩꯇꯦ꯫ ꯅꯃꯥꯖ ꯃꯇꯝ ꯃꯉꯥꯒꯤ ꯁꯣꯟꯗꯕ ꯃꯤꯗꯨꯁꯨ ꯖꯨꯝꯃꯥꯒꯤ ꯅꯃꯥꯖꯗꯗꯤ ꯑꯗꯨꯝ ꯂꯥꯛꯏ꯫ ꯖꯨꯝꯃꯥꯒꯤ ꯅꯃꯥꯖꯗꯗꯤ ꯑꯗꯨꯝ ꯂꯥꯛꯏ꯫ ꯃꯄꯨꯟꯁꯤꯒꯤ ꯅꯃꯥꯖ ꯁꯨꯡꯁꯣꯟ ꯁꯣꯟꯗꯕ ꯃꯤꯗꯨ ꯏꯗꯀꯤ ꯅꯃꯥꯖꯗꯗꯤ ꯑꯗꯨꯝ ꯂꯥꯛꯏ꯫ ꯏꯗ ꯁꯣꯟꯕ ꯌꯥꯎꯏ꯫ ꯅꯃꯥꯖ ꯍꯩꯔꯁꯨ ꯍꯩꯇ꯭ꯔꯁꯨ ꯏꯗꯀꯤ ꯅꯃꯥꯖꯗ ꯃꯌꯥꯝ ꯁꯣꯟꯕ ꯆꯠꯂꯤꯕꯗꯨ ꯃꯥꯁꯨ ꯌꯥꯎꯏ, ꯑꯗꯨꯒ ꯑꯗꯨꯝ ꯁꯣꯜꯂꯤ꯫ ꯂꯦꯝꯍꯧꯗꯦ꯫ ꯁꯨꯃꯥꯏꯅ ꯍꯌꯦꯡ ꯀꯌꯥꯃꯠꯀꯤ ꯅꯨꯃꯤꯠꯇ ꯗꯨꯅꯤꯌꯥꯁꯤꯗ ꯂꯩꯔꯝꯃꯤꯕ ꯃꯤ ꯄꯨꯝꯅꯃꯛ, ꯑꯐꯕꯁꯨ ꯐꯠꯇꯕꯁꯨ, ꯂꯥꯏꯔꯕꯁꯨ ꯏꯅꯥꯛ ꯈꯨꯟꯕꯁꯨ, ꯑꯉꯧꯕꯁꯨ ꯑꯃꯨꯕꯁꯨ, ꯑꯄꯤꯛꯄꯁꯨ ꯑꯆꯧꯕꯁꯨ, ꯃꯆꯤꯟ ꯊꯤꯕꯁꯨ ꯊꯤꯗꯕꯁꯨ, ꯍꯨꯔꯥꯟꯕꯁꯨ ꯍꯨꯔꯥꯟꯗꯕꯁꯨ, ꯂꯣꯏꯅꯃꯛ ꯑꯆꯨꯝꯕꯁꯨ ꯑꯔꯥꯟꯕꯁꯨ ꯑꯜꯂꯥꯍꯒꯤ ꯃꯃꯥꯡꯗ ꯑꯩꯈꯣꯏ ꯄꯨꯜꯂꯨꯔꯒꯅꯤ꯫ ꯀꯌꯥꯃꯠꯀꯤ ꯅꯨꯃꯤꯠꯇ ꯑꯆꯧꯕ ꯏꯖꯇꯤꯃꯥ ꯑꯃ ꯄꯥꯡꯊꯣꯛꯑꯒꯅꯤ꯫ ꯍꯥꯏꯔꯤꯕ ꯏꯖꯇꯤꯃꯥ ꯑꯗꯨ ꯃꯗꯨꯗ ꯑꯩꯈꯣꯏꯅꯗꯤ ꯗꯨꯅꯤꯌꯥꯒꯤ ꯄꯨꯟꯁꯤꯁꯤꯅ ꯂꯣꯏꯔꯕ꯭ꯔꯥ ꯍꯥꯏꯅ ꯈꯜꯂꯤ꯫ ꯑꯩꯈꯣꯏꯅꯗꯤ ꯗꯨꯅꯤꯌꯥꯒꯤ ꯄꯨꯟꯁꯤꯁꯤꯅ ꯂꯣꯏꯔꯕ꯭ꯔꯥ ꯍꯥꯏꯅ ꯈꯜꯂꯤ꯫ ꯂꯣꯏꯗꯦ, ꯚꯥꯏ ꯗꯣꯁꯇꯣ, ꯂꯣꯏꯗꯦ꯫ ꯁꯦꯅꯤ ꯍꯥꯏꯕ ꯂꯨꯍꯣꯡ ꯈꯣꯡꯗꯣꯡꯕꯒꯤ ꯕꯥꯔꯇꯣꯜ ꯍꯥꯏꯕ ꯃꯤꯗꯨ ꯃꯗꯨꯅ ꯈꯨꯜꯂꯛꯇ ꯂꯩꯕ ꯃꯤꯁꯤꯡꯗꯒꯤ, ꯂꯩꯀꯥꯏꯗ ꯂꯩꯕ ꯃꯤꯁꯤꯡꯗꯒꯤ, ꯃꯍꯜꯂꯥꯗ ꯂꯩꯕ ꯃꯤꯁꯤꯡꯗꯒꯤ ꯀꯅꯥꯒꯨꯝꯕ ꯑꯃꯒꯤ ꯊꯧꯗꯣꯛ ꯊꯣꯛꯄꯗ ꯕꯥꯔꯇꯣꯟ ꯐꯪꯕꯁꯤꯡꯗꯨꯅ ꯆꯠꯂꯤ, ꯕꯥꯔꯇꯣꯟ ꯐꯪꯗꯕꯁꯤꯡꯗꯨ ꯃꯗꯨꯅ ꯆꯠꯇꯦ, ꯌꯥꯎꯗꯦ꯫ ꯁꯨꯃꯥꯏꯅ ꯍꯌꯦꯡ ꯀꯌꯥꯃꯠꯀꯤ ꯅꯨꯃꯤꯠꯇ ꯑꯜꯂꯥꯍ ꯔꯕꯨꯜ ꯏꯖꯠꯅ ꯃꯩꯗꯥꯅꯤ ꯃꯍꯁꯔꯗ ꯃꯤꯌꯥꯝ ꯄꯨꯝꯅꯃꯛ ꯄꯨꯜꯂꯕ ꯃꯇꯝ ꯑꯗꯨ ꯃꯗꯨꯗ ꯑꯩꯈꯣꯏ ꯃꯈꯩꯁꯦ ꯃꯁꯤꯗ وامتازوا اليوم أيها المجرمون꯫ ꯉꯁꯤꯒꯤ ꯅꯨꯃꯤꯠꯇ ꯑꯩ ꯄꯥꯄꯤꯁꯤꯡ, ꯍꯥꯏꯕ ꯏꯟꯗꯕꯁꯤꯡ, ꯂꯝꯍꯦꯟꯕꯁꯤꯡ, ꯅꯈꯣꯏ ꯍꯥꯏꯕ ꯏꯟꯕꯁꯤꯡꯗꯒꯤ, ꯂꯝꯍꯦꯟꯗꯕꯁꯤꯡꯗꯒꯤ ꯇꯣꯈꯥꯏ ꯇꯥꯔꯣ ꯍꯥꯏꯅ ꯑꯦꯂꯥꯟ ꯑꯃ ꯇꯧꯔꯛꯄ ꯃꯇꯝ ꯑꯗꯨ ꯃꯗꯨꯗ ꯉꯁꯤꯗꯤ ꯑꯩ ꯆꯤꯟ ꯊꯤꯔꯁꯨ ꯊꯤꯗꯕ ꯁꯥꯔꯤꯕ, ꯍꯨꯔꯥꯜꯂꯁꯨ ꯍꯨꯔꯥꯟꯗꯕ ꯁꯥꯔꯤꯕ, ꯖꯤꯅꯥ ꯇꯧꯔꯁꯨ ꯇꯧꯗꯕ ꯁꯥꯔꯤꯕ, ꯑꯔꯥꯟꯕ ꯇꯧꯔꯁꯨ ꯇꯧꯗꯕ ꯁꯥꯔꯤꯕ ꯑꯩꯈꯣꯏ ꯑꯁꯦ ꯃꯁꯤꯒꯤ ꯃꯅꯨꯡꯗꯒꯤ ꯀꯔꯤꯝꯇ ꯇꯧꯗꯕ ꯁꯥꯗꯅ ꯂꯩꯔꯤꯕ ꯃꯤ, ꯑꯗꯨꯒꯤ ꯃꯤ ꯑꯗꯣ ꯃꯗꯨ ꯑꯩꯈꯣꯏ ꯏꯔꯛꯁꯤꯗ ꯈꯪꯗꯦꯕ, ꯑꯩꯈꯣꯏꯅ ꯄꯨꯟꯃꯤꯟꯅꯔꯒ ꯂꯩꯕꯁꯤꯗ ꯈꯪꯗꯦꯕ꯫ ꯅꯪ ꯑꯗꯨꯔꯥ ꯑꯗꯨꯔꯥ ꯊꯣꯛꯈ꯭ꯔꯣꯅ ꯍꯥꯏꯕ ꯉꯝꯗꯦꯕ꯫ ꯑꯗꯨ ꯍꯌꯦꯡ ꯀꯌꯥꯃꯠꯀꯤ ꯅꯨꯃꯤꯠꯇꯗꯤ ꯑꯜꯂꯥꯍꯅ "وامتازوا اليوم أيها المجرمون", ꯑꯦ ꯑꯍꯂꯤ ꯃꯨꯖꯔꯤꯝꯁꯤꯡ, ꯄꯥꯄꯤꯁꯤꯡ, ꯂꯝꯍꯦꯟꯕꯁꯤꯡ, ꯍꯥꯏꯕ ꯏꯟꯗꯕꯁꯤꯡ, ꯑꯣꯛꯇꯕꯁꯤꯡ, ꯅꯈꯣꯏ ꯉꯁꯤꯒꯤ ꯅꯨꯃꯤꯠꯇ ꯇꯣꯈꯥꯏ ꯇꯥꯔꯣ, ꯍꯥꯏꯕ ꯏꯟꯕꯁꯤꯡꯗꯒꯤ, ꯂꯝꯍꯦꯟꯗꯕꯁꯤꯡꯗꯒꯤꯅ ꯍꯥꯏꯕ ꯁꯤꯒꯤ ꯑꯥꯌꯥꯠ ꯑꯁꯤ ꯇꯤꯂꯥꯋꯠ ꯇꯧꯔꯛꯄ, ꯑꯦꯂꯥꯟ ꯑꯁꯤ ꯇꯧꯔꯛꯄ ꯃꯇꯝ ꯑꯗꯨ ꯃꯗꯨꯗ ꯀꯅꯥꯝꯇꯅ ꯊꯨꯞꯇꯅ ꯂꯩꯕ ꯉꯝꯃꯣꯏ꯫ ꯃꯁꯥ ꯃꯁꯥꯅ ꯑꯣꯇꯣꯃꯦꯇꯤꯀꯦꯂꯤ ꯑꯗꯨꯝ ꯊꯣꯛꯑ ꯊꯣꯛꯑꯒ ꯆꯠꯈꯤꯒꯅꯤ꯫ ꯂꯝꯍꯦꯟꯕꯁꯤꯡꯗꯨ ꯊꯣꯛꯑꯒ ꯆꯠꯈꯤꯒꯅꯤ꯫ ꯑꯐꯕꯁꯤꯡꯗꯒꯤ ꯇꯣꯈꯥꯏ ꯑꯗꯨꯝ ꯇꯥꯈꯤꯒꯅꯤ꯫ ꯚꯥꯏ ꯕꯨꯖꯨꯔꯒ ꯗꯣꯁꯇꯣ, ꯃꯗꯨꯒꯤ ꯅꯨꯃꯤꯠ ꯑꯗꯣ ꯃꯗꯨ ꯑꯩꯈꯣꯏ ꯁꯨꯡꯁꯣꯏ ꯁꯣꯏꯗꯅ ꯑꯩꯈꯣꯏꯒꯤ ꯃꯥꯡꯗ ꯂꯥꯛꯑꯒꯅꯤ ꯍꯥꯏꯕꯗꯨ ꯅꯤꯡꯁꯤꯡꯅꯕꯒꯤꯗꯃꯛꯇ ꯑꯜꯂꯥꯍ ꯔꯕꯨꯜ ꯏꯖꯠꯅ ꯑꯩꯈꯣꯏꯕꯨ ꯖꯨꯝꯃꯥꯒꯤ ꯅꯃꯥꯖꯗ ꯃꯤ ꯈꯨꯗꯤꯡꯃꯛ ꯅꯨꯄꯥ ꯈꯨꯗꯤꯡꯃꯛꯁꯤ ꯂꯣꯏꯅ ꯄꯨꯟꯃꯤꯟꯅꯅꯕ, ꯆꯍꯤꯗ ꯏꯗꯀꯤ ꯅꯃꯥꯖꯁꯤ ꯄꯨꯟꯃꯤꯟꯅꯅꯕ ꯑꯩꯈꯣꯏꯕꯨ ꯁꯤꯒꯨꯝꯕ ꯏꯖꯇꯤꯃꯥ ꯑꯁꯤ ꯃꯁꯤ ꯍꯌꯦꯡ ꯀꯌꯥꯃꯠꯀꯤ ꯅꯨꯃꯤꯠꯇꯁꯨ ꯑꯆꯧꯕ ꯏꯖꯇꯤꯃꯥ ꯑꯁꯤ ꯂꯥꯛꯑꯒꯅꯤꯀꯣ ꯍꯥꯏꯕꯁꯤꯒꯤ ꯏꯖꯇꯤꯃꯥ ꯃꯆꯥ ꯃꯆꯥ ꯑꯩꯈꯣꯏꯒꯤ ꯆꯨꯝꯅꯒꯤ ꯗꯤꯟꯒꯤ ꯊꯕꯛ ꯊꯧꯔꯝꯁꯤꯡꯁꯤꯗ ꯖꯣꯔ ꯇꯧꯔꯤ, ꯏꯖꯇꯤꯃꯥ ꯇꯧꯔꯤ꯫ ꯁꯨꯃꯥꯏꯅ ꯏꯔꯥꯏ ꯈꯨꯗꯤꯡꯒꯤ ꯁꯤꯗ ꯑꯩꯈꯣꯏ ꯖꯣꯔ ꯇꯧ, ꯍꯞꯇꯥꯋꯥꯔꯤ ꯖꯣꯔ ꯇꯧ꯫ ꯁꯤꯗꯩ ꯍꯦꯟꯅ ꯄꯤꯛꯄ ꯍꯜꯀꯥꯒꯤ ꯑꯣꯏꯕ ꯍꯞꯇꯥꯋꯥꯔꯤ ꯃꯁꯣꯔꯥ ꯇꯧꯏ꯫ ꯑꯗꯩ ꯄꯨꯔꯥ ꯍꯜꯀꯥ ꯃꯆꯥ ꯄꯨꯝꯅꯃꯛꯀꯤ ꯑꯣꯏꯕ ꯖꯣꯔ ꯇꯧꯔꯤ꯫ ꯁꯨꯕꯥꯒꯤ ꯑꯣꯏꯕ ꯏꯖꯇꯤꯃꯥ ꯇꯧꯔꯤ꯫ ꯁꯨꯃꯥꯏꯅ ꯚꯥꯏ ꯗꯣꯁꯇꯣ, ꯑꯜꯂꯥꯍ ꯔꯕꯨꯜ ꯏꯖꯠꯅ ꯑꯩꯈꯣꯏꯕꯨ ꯄꯨꯜꯍꯟꯕꯅꯤ ꯃꯇꯝ ꯃꯉꯥꯒꯤ ꯅꯃꯥꯖ ꯕꯥ ꯖꯃꯥꯠ ꯃꯁꯖꯤꯗꯇ ꯁꯣꯟꯅꯅꯕꯒꯤꯗꯃꯛꯇ꯫ ꯑꯗꯨꯗꯒꯤ ꯍꯦꯟꯅ ꯆꯥꯎꯅ ꯑꯃꯨꯛꯀ ꯄꯨꯟꯅꯅꯕ ꯖꯨꯃꯥꯒꯤ ꯅꯃꯥꯖ, ꯏꯗꯀꯤ ꯅꯃꯥꯖ ꯁꯨꯃꯥꯏꯅ ꯄꯨꯜꯍꯟꯕꯅꯦ ꯑꯜꯂꯥꯍ ꯔꯕꯨꯜ ꯏꯖꯠ꯫ ꯑꯩꯈꯣꯏ ꯀꯔꯤꯒꯤ ꯈꯟꯊꯅꯅꯕ, ꯑꯩꯈꯣꯏ ꯚꯥꯞ ꯇꯥꯅꯅꯕꯒꯤꯗꯃꯛꯇ ꯍꯌꯦꯡ ꯀꯌꯥꯃꯠꯀꯤ ꯅꯨꯃꯤꯠꯇ ꯃꯤ ꯑꯝꯇ ꯂꯦꯝꯗꯅ ꯂꯣꯏꯅ ꯄꯨꯜꯂꯨꯔꯒꯅꯤ꯫ ꯃꯗꯨꯒꯤ ꯅꯨꯃꯤꯠꯇꯨꯗ ꯑꯩ ꯀꯔꯤ ꯑꯣꯏꯒꯗꯧꯔꯤꯕꯅꯣ ꯍꯥꯏꯕꯁꯦ ꯃꯁꯤ ꯏꯁꯥ ꯏꯁꯥꯅ ꯈꯟꯊꯅꯕꯒꯤꯗꯃꯛꯇ ꯍꯥꯏꯇꯥꯔꯦ꯫ ꯏꯃꯥꯝ ꯑꯕꯨ ꯍꯅꯤꯐꯥ, ꯍꯥꯏꯇꯥꯔꯦ ꯏꯃꯥꯝ ꯑꯖꯝ ꯑꯕꯨ ꯍꯅꯤꯐꯥ ꯔꯍꯃতুꯜꯂꯥꯍꯤ ꯑꯂꯩꯍꯤ, ꯃꯗꯨꯒꯤ ꯅꯨꯃꯤꯠ ꯑꯗꯨꯒꯤ ꯁꯤꯒꯤ ꯋꯥꯍꯩ ꯑꯁꯤ ꯑꯜꯂꯥꯍ ꯔꯕꯨꯜ ꯏꯖꯠꯀꯤ ꯃꯥꯏꯀꯩꯗꯒꯤ ꯑꯦꯂꯥꯟ ꯇꯧꯔꯛꯀꯅꯤ ꯍꯥꯏꯕꯁꯦ ꯃꯁꯤꯗ ꯑꯗꯨꯛꯀꯤ ꯃꯇꯤꯛ ꯌꯥꯝꯅ ꯋꯥꯔꯝꯃꯤ꯫ ꯀꯤ ꯆꯍꯤ 40 ꯆꯨꯞꯅ, ꯆꯍꯤ 40 ꯆꯨꯞꯅ ꯐꯖꯔꯒꯤ ꯅꯃꯥꯖꯁꯤ ꯑꯦꯁꯥꯒꯤ ꯋꯖꯨꯅ ꯁꯣꯜꯂꯝꯃꯤ꯫ ꯀꯔꯤꯒꯤ? ꯑꯍꯤꯡ ꯇꯨꯝꯗꯕꯗ, ꯑꯍꯤꯡ ꯇꯨꯝꯗꯗꯅ ꯈꯨꯗꯥꯕꯨ ꯀꯤꯕꯒꯤ ꯃꯔꯝꯗꯒꯤ ꯏꯕꯥꯗꯠꯇ ꯂꯨꯞꯂꯒ ꯂꯩꯔꯒ ꯑꯍꯤꯡ ꯅꯨꯡꯁꯣꯏꯕ ꯇꯨꯝꯗꯗꯅ ꯏꯕꯥꯗꯠꯇ ꯂꯩꯔꯝꯃꯤ꯫ ꯀꯔꯝꯕ? ꯑꯦꯁꯥꯒꯤ ꯋꯖꯨꯅ, ꯑꯦꯁꯥꯒꯤ ꯅꯃꯥꯖꯒꯤ ꯃꯇꯨꯡꯗ ꯑꯦꯁꯥꯒꯤ ꯋꯖꯨ ꯑꯗꯨꯝ ꯑꯗꯨꯅ ꯐꯖꯔꯒꯤ ꯅꯃꯥꯖ ꯁꯣꯜꯂꯝꯃꯤ꯫ ꯍꯥꯏꯕ ꯗꯣꯁꯇꯣ, ꯑꯩꯈꯣꯏ ꯒꯐꯂꯠ ꯑꯣꯏꯔꯤ, ꯑꯩꯈꯣꯏ ꯒꯐꯂꯠ ꯑꯣꯏꯔꯤ꯫ ꯍꯧꯖꯤꯛꯇꯤ ꯑꯩꯅ ꯉꯝꯕ, ꯑꯩꯈꯣꯏ ꯃꯁꯦꯟ ꯌꯦꯠꯅꯕꯗ ꯑꯩꯅ ꯉꯝꯕ ꯇꯥꯟꯅꯔꯤ, ꯑꯩꯅ ꯉꯝꯕ ꯇꯥꯟꯅꯔꯤ꯫ ꯑꯜꯂꯥꯍꯒꯤ ꯃꯃꯥꯡꯗ ꯂꯣꯏꯅ ꯊꯣꯛꯂꯛꯑꯒꯅꯤ ꯍꯥꯏꯕ ꯗꯣꯁꯇꯣ꯫ ꯑꯩꯈꯣꯏ ꯃꯁꯦꯟ ꯂꯩꯅꯔꯤꯕꯁꯦ ꯃꯁꯤꯗ ꯑꯃꯒ ꯑꯃꯒ ꯆꯪꯅꯗꯦ꯫ ꯑꯜꯂꯥꯍꯒꯤ ꯃꯅꯥꯛꯇ ꯑꯩꯈꯣꯏ ꯉꯁꯤꯒꯤ ꯐꯖꯔꯒꯤ ꯃꯇꯨꯡꯗ ꯇꯥꯂꯤꯝ ꯇꯧꯕꯗꯣ ꯃꯗꯨꯗ ꯃꯛꯀꯥꯏ ꯃꯨꯀꯔꯔꯃꯥꯗ ꯂꯥꯛꯄ ꯕꯨꯖꯨꯔꯒ ꯑꯃꯒꯤ ꯋꯥꯔꯤ, ꯑꯩꯈꯣꯏꯅ ꯐꯖꯔꯒꯤ ꯅꯃꯥꯖ ꯀꯔꯤ ꯃꯔꯝꯗꯒꯤꯅꯣ ꯍꯥꯏꯕ, ꯀꯔꯤ ꯃꯔꯝꯗꯒꯤꯅꯣ ꯃꯍꯥꯛꯁꯤ ꯁꯤꯒꯨꯝꯕ ꯍꯥꯂꯠꯁꯦ? ꯀꯅꯥꯒꯨꯝꯕ ꯃꯔꯨꯞ ꯑꯃꯅ ꯃꯍꯥꯛꯁꯤ ꯌꯥꯝꯅ ꯗꯤꯟꯗꯥꯔꯤ ꯑꯣꯏꯕ, ꯑꯃꯥꯅꯠꯗꯥꯔꯤ ꯑꯣꯏꯕꯒꯤ ꯃꯔꯝꯗꯒꯤ ꯃꯍꯥꯛꯀꯤ ꯃꯅꯥꯛꯇ ꯃꯍꯥꯛꯅ ꯗꯤꯅꯥꯔ ꯂꯨꯄꯥ 10,000ꯇꯪ ꯊꯥꯔꯝꯃꯤ꯫ ꯑꯗꯨ ꯃꯍꯥꯛꯄꯨ ꯊꯥꯖꯕꯒꯤ ꯃꯔꯝꯗꯒꯤ ꯊꯥꯔꯝꯕꯅꯤ, ꯕꯦꯡꯒꯨꯝ ꯈꯜꯂꯒ ꯊꯝꯕꯅꯤ꯫ ꯑꯗꯨ ꯍꯥꯏꯔꯤꯕ ꯅꯨꯄꯥ, ꯃꯥꯅ ꯊꯝꯃꯤꯕ ꯅꯨꯄꯥ ꯑꯁꯤ ꯃꯁꯤꯅ ꯃꯥꯒꯤ ꯏꯃꯨꯡ ꯃꯅꯨꯡ ꯃꯆꯥ ꯃꯁꯨꯁꯤꯡꯗ ꯍꯥꯏꯗꯣꯛꯇꯦ꯫ ꯑꯗꯨ ꯃꯥꯗꯤ ꯁꯤꯈ꯭ꯔꯦ꯫ ꯃꯇꯝ ꯈꯔ ꯂꯩꯔꯒ ꯃꯍꯥꯛ ꯁꯤꯈ꯭ꯔꯦ ꯁꯤ ꯇꯥꯕꯗ ꯄꯣꯠ ꯊꯅꯝꯃꯤꯕ ꯅꯨꯄꯥ ꯑꯗꯨ ꯃꯗꯨꯅ, "ꯏꯁ, ꯑꯩꯒꯤ ꯑꯃꯥꯅꯠ ꯃꯉꯣꯟꯗ ꯑꯩꯅ ꯃꯇꯝ ꯈꯔ ꯊꯝꯍꯜꯂꯝꯕꯗꯨ ꯐꯪꯈꯤꯒꯗ꯭ꯔꯥ ꯐꯪꯉꯔꯣꯏꯗ꯭ꯔꯥ?" ꯍꯥꯏꯕꯁꯤꯒꯤ ꯑꯋꯥꯕꯅꯤ꯫ ꯃꯥꯒꯤ ꯃꯆꯥ ꯃꯁꯨꯁꯤꯡꯗ ꯍꯥꯏꯕ ꯃꯇꯝꯗ ꯃꯗꯨꯒꯤ ꯃꯔꯝꯗ ꯑꯩꯈꯣꯏ ꯀꯔꯤꯝꯇ ꯏꯜꯃ ꯂꯩꯇꯦ, ꯑꯩꯈꯣꯏꯒꯤ ꯕꯕꯥꯅ ꯍꯥꯏꯔꯝꯕꯁꯨ ꯂꯩꯇꯦ, ꯑꯩꯈꯣꯏ ꯈꯪꯍꯧꯕꯁꯨ ꯂꯩꯇꯦꯅ ꯍꯥꯏꯔꯦ꯫ ꯑꯗꯨ ꯃꯇꯝ ꯑꯗꯨꯒꯤ ꯎꯂꯃꯥꯒꯤ ꯖꯃꯥꯠ ꯑꯃ, ꯑꯜꯂꯥꯍ ꯋꯥꯂꯥꯁꯤꯡꯒꯤ ꯖꯃꯥꯠ ꯑꯃꯒꯤ ꯃꯅꯥꯛꯇ ꯆꯠꯂꯒ ꯍꯥꯏꯔꯕ ꯃꯇꯝꯗ, "ꯅꯪ ꯆꯠꯂꯣ, ꯑꯍꯤꯡꯒꯤ ꯃꯇꯝꯗ, ꯑꯍꯤꯡꯒꯤ 12ꯒꯤ ꯃꯇꯨꯡ ꯑꯁꯦ ꯃꯁꯤꯗ ꯕꯩꯇꯨꯜꯂꯥ ꯁꯔꯤꯐꯇ ꯆꯠꯂꯒ ꯖꯝꯖꯝ ꯀꯨꯍꯥꯒꯤ ꯃꯄꯥꯟ ꯑꯁꯤ ꯃꯁꯤꯗ ꯂꯦꯞꯄꯒ ꯀꯧ, ꯐꯂꯥꯅ ꯃꯤ ꯑꯗꯨ, ꯅꯪꯅ ꯃꯥꯅ ꯊꯝꯃꯝꯃꯤꯕ ꯃꯤ ꯑꯗꯨꯒꯤ ꯃꯃꯤꯡꯗꯨ ꯀꯧ, ꯑꯗꯨꯒ ꯃꯍꯥꯛꯅ, ꯑꯩꯈꯣꯏꯅ ꯊꯥꯖꯩ, ꯃꯍꯥꯛ ꯑꯐꯕ ꯁꯣꯏꯗꯅ ꯑꯣꯏꯔꯝꯒꯅꯤ ꯍꯥꯏꯕꯁꯤ ꯑꯩꯈꯣꯏꯅ ꯊꯥꯖꯩ, ꯑꯩꯈꯣꯏꯅ ꯊꯥꯖꯩ꯫ ꯑꯗꯨꯅ ꯃꯍꯥꯛꯅ ꯀꯔꯤꯒꯨꯝꯕꯁꯤꯡ ꯑꯜꯂꯥꯍꯅ ꯃꯐꯝ ꯑꯗꯨꯗ ꯑꯐꯕꯁꯤꯡꯒꯤ ꯒ꯭ꯔꯨꯞꯇ ꯆꯜꯍꯜꯂꯝꯕ ꯇꯥꯔꯕꯗꯤ ꯈꯨꯝꯃꯛꯀꯅꯤ꯫ ꯑꯗꯨꯒ ꯅꯍꯥꯛ ꯍꯥꯏꯌꯨ, ꯑꯩꯒꯤ ꯑꯃꯥꯅꯠꯇꯨꯒꯤ ꯃꯔꯝꯗ ꯀꯔꯤ ꯀꯝꯗꯧꯕꯅꯣꯅ ꯍꯪꯉꯨ꯫" ꯑꯗꯨ ꯃꯍꯥꯛꯅ ꯀꯧꯕ ꯃꯇꯝꯗ ꯈꯨꯝꯃꯛꯇ꯭ꯔꯦ꯫ ꯑꯃꯨꯛꯁꯨ ꯀꯧꯏ, ꯈꯨꯝꯃꯛꯇ꯭ꯔꯦ꯫ ꯑꯍꯨꯝꯂꯛ ꯀꯧꯕꯗꯁꯨ ꯈꯨꯝꯃꯛꯇ꯭ꯔꯦ꯫ ꯃꯍꯥꯛꯅ ꯈꯨꯝꯃꯛꯇ꯭ꯔꯕꯅꯤꯅ, ꯑꯁ, ꯑꯐꯕꯁꯤꯡꯒꯤ ꯃꯔꯛꯇ ꯆꯟꯗ꯭ꯔꯕ ꯍꯥꯏꯕꯁꯤꯒꯤ ꯌꯥꯝꯅ ꯅꯨꯡꯉꯥꯏꯇꯕ ꯒꯝꯒ ꯂꯣꯏꯅꯅ ꯍꯜꯂꯦ꯫ ꯉꯁꯥꯏꯒꯤ ꯎꯂꯃꯥꯒꯤ ꯖꯃꯥꯠꯁꯤꯡ ꯑꯗꯨ ꯃꯗꯨꯒꯤ ꯃꯅꯥꯛꯇ ꯁꯨꯃꯥꯏꯅ ꯇꯧꯒꯦꯅ ꯇꯝꯕ ꯃꯇꯝꯗ ꯎꯂꯃꯥꯒꯤ ꯖꯃꯥꯠ ꯑꯗꯨ ꯃꯗꯨꯅ "ꯏꯟꯅ ꯂꯤꯜꯂꯥꯍ" ꯁꯣꯜꯂꯦ꯫ "ꯏꯟꯅ ꯂꯤꯜꯂꯥꯍ"꯫ ꯑꯩꯈꯣꯏꯅ ꯌꯥꯝꯅ ꯐꯕ ꯕꯨꯖꯨꯔꯒꯅꯦꯅ ꯈꯜꯂꯤ, ꯊꯥꯖꯩ, ꯑꯗꯨꯕꯨ ꯑꯜꯂꯥꯍꯅ ꯀꯔꯝ ꯇꯧꯈ꯭ꯔꯕꯅꯣ, ꯃꯍꯥꯛꯁꯤ ꯑꯗꯨꯒꯤ ꯃꯔꯛꯇ ꯆꯟꯗ꯭ꯔ ꯃꯥꯅꯤꯀꯣ꯫ ꯑꯗꯨ ꯐꯂꯥꯅ ꯀꯨꯍꯥꯗꯨꯒꯤ ꯃꯅꯥꯛꯇ ꯑꯃꯨꯛ ꯆꯠꯂꯨ, ꯐꯠꯇꯕꯁꯤꯡꯒꯤ ꯊꯋꯥꯏꯁꯤꯡꯒꯤ ꯂꯩꯐꯝꯒꯤ ꯀꯨꯍꯥ ꯑꯗꯨ ꯃꯗꯨꯗ ꯑꯃꯨꯛ ꯆꯠꯂꯨ, ꯑꯗꯨꯒ ꯀꯧ꯫ ꯑꯗꯨ ꯀꯔꯤꯒꯨꯝꯕꯁꯤꯡ ꯃꯗꯨꯗ ꯃꯥ ꯂꯩꯔꯝꯕ ꯇꯥꯔꯗꯤ ꯈꯨꯝꯃꯛꯀꯅꯤ, ꯑꯗꯨꯒ ꯅꯪꯒꯤ ꯑꯃꯥꯅꯠꯀꯤ ꯃꯇꯥꯡꯗꯣ ꯍꯥꯏꯌꯨ꯫ ꯑꯗꯨ ꯃꯍꯥꯛꯅ ꯃꯐꯝ ꯑꯗꯨꯗ ꯀꯨꯍꯥꯗꯨꯒꯤ ꯃꯅꯥꯛꯇ ꯆꯠꯂꯒ ꯀꯧꯔꯨ ꯃꯇꯝꯗ ꯈꯨꯝꯃꯛꯏ꯫ "ꯑꯩꯒꯤ ꯑꯃꯥꯅꯠꯇꯨꯒꯤ ꯃꯇꯥꯡꯗ ꯑꯩ ꯈꯪꯅꯤꯡꯉꯤ, ꯀꯔꯝ ꯇꯧꯕꯅꯣ?" ꯅꯨꯄꯥꯗꯨ ꯃꯗꯨꯅ ꯍꯥꯏꯔꯦ, "ꯅꯪꯒꯤ ꯑꯃꯥꯅꯠꯇꯣ ꯀꯔꯤꯝꯇ ꯀꯥꯏꯗꯦ, ꯄꯨꯟꯅ ꯂꯩ꯫ ꯑꯩꯅ ꯑꯩꯒꯤ ꯏꯆꯥꯁꯤꯡ, ꯑꯩꯒꯤ ꯋꯥꯔꯤꯁꯁꯤꯡꯗꯣ ꯃꯗꯨ ꯊꯥꯖꯕ ꯋꯥꯠꯄꯒꯤ ꯃꯔꯝꯗꯒꯤ ꯑꯩꯅ ꯌꯨꯝꯒꯤ ꯃꯆꯤ ꯑꯃꯗ ꯐꯂꯥꯅ ꯃꯐꯝ ꯑꯗꯨ ꯃꯗꯨꯗ ꯑꯩꯅ ꯐꯨꯝꯃꯝꯕꯅꯦ꯫ ꯑꯗꯣ ꯑꯩꯒꯤ ꯏꯆꯥꯁꯤꯡꯗ ꯍꯥꯏꯌꯨ, ꯑꯩꯅ ꯍꯥꯏꯔꯛꯑꯦꯅ ꯍꯥꯏꯌꯨ, ꯐꯂꯥꯅ ꯃꯐꯝ ꯑꯗꯨ ꯃꯗꯨꯗ ꯑꯃꯥꯅꯠꯁꯤ ꯊꯝꯃꯤꯕꯅꯤ, ꯑꯗꯨ ꯇꯧꯊꯣꯛꯑꯒ ꯂꯧꯊꯣꯛꯑꯣꯅ ꯍꯥꯏꯌꯨ, ꯑꯗꯨꯒ ꯅꯪꯒꯤ ꯑꯃꯥꯅꯠꯇꯨ ꯂꯧꯔꯣ꯫" ꯑꯗꯨ ꯁꯨꯃꯥꯏꯅ ꯋꯥꯔꯤ ꯁꯥꯟꯅꯔꯕ ꯃꯇꯨꯡꯗ ꯉꯁꯥꯏꯒꯤ ꯑꯃꯥꯅꯠꯀꯤ ꯃꯄꯨ ꯑꯣꯏꯔꯤꯕ ꯅꯤꯄꯥ ꯑꯗꯨ ꯃꯗꯨꯅ, "ꯑꯠꯆꯥ, ꯑꯩ ꯀꯩꯅꯣꯝꯇ ꯍꯪꯒꯦ, ꯑꯩꯒꯤ ꯑꯃꯥꯅꯠꯀꯤ ꯃꯔꯝꯗꯗꯤ ꯅꯍꯥꯟ ꯑꯗꯨ ꯇꯥꯛꯄꯤꯔꯦ꯫ ꯃꯤꯌꯥꯝꯅ ꯅꯍꯥꯛꯄꯨ ꯌꯥꯝꯅ ꯐꯕꯅꯤ, ꯑꯜꯂꯥꯍ ꯋꯥꯂꯥꯅꯤ, ꯕꯨꯖꯨꯔꯒꯅꯦꯅ ꯊꯥꯖꯩ, ꯈꯜꯂꯤ꯫ ꯑꯗꯨ ꯑꯩꯅ ꯖꯝꯖꯝ ꯀꯨꯍꯥꯒꯤ ꯃꯄꯥꯟꯗ ꯆꯠꯂꯒ ꯀꯧꯔꯨꯕ ꯃꯇꯝꯗ, ꯎꯂꯃꯥꯒꯤ ꯖꯃꯥꯠ ꯑꯃꯅ ꯁꯨꯃꯥꯏꯅ ꯍꯥꯏꯔꯛꯄꯗꯒꯤ ꯀꯧꯔꯨꯕ ꯃꯇꯝꯗ ꯅꯍꯥꯛ ꯌꯥꯎꯔꯝꯗꯦ꯫ ꯑꯗꯨ ꯅꯍꯥꯛꯅ ꯑꯁꯤꯒꯤ ꯃꯐꯝ ꯑꯁꯤꯗꯅ ꯀꯝꯗꯧꯅ ꯅꯍꯥꯛꯀꯤ ꯃꯤꯌꯥꯝꯅ ꯊꯥꯖꯔꯤꯕ, ꯃꯤꯌꯥꯝꯅ ꯈꯜꯂꯤꯕꯗꯨꯒꯤ ꯑꯣꯟꯅ ꯇꯩꯅꯕꯗ ꯅꯍꯥꯛꯅ ꯃꯐꯝ ꯑꯁꯤꯗ ꯂꯩꯔꯝꯃꯤꯕꯁꯤꯅ ꯀꯝ ꯇꯧꯕꯅꯣ?" "ꯆꯨꯝꯃꯤ, ꯅꯈꯣꯏꯅ ꯈꯜꯂꯤꯕꯗꯨ ꯆꯨꯝꯃꯤ꯫ ꯑꯗꯨꯕꯨ ꯑꯩꯅ ꯃꯐꯝ ꯑꯁꯤꯗ ꯂꯩꯔꯝꯕꯁꯦ ꯑꯩꯒꯤ ꯃꯔꯤ ꯃꯇꯥ ꯂꯩꯔꯝꯃꯦ, ꯑꯗꯨ ꯃꯔꯤ ꯃꯇꯥ ꯑꯗꯨꯒ ꯑꯩꯒ ꯆꯪꯅꯔꯝꯗꯦ, ꯑꯩꯒ ꯆꯪꯅꯔꯝꯗꯦ꯫ ꯑꯗꯨ ꯆꯪꯅꯗꯕ ꯑꯗꯨꯒꯤ ꯃꯇꯝ ꯑꯗꯨ ꯃꯗꯨꯗ ꯆꯪꯅꯗ꯭ꯔꯤꯉꯩꯒꯤ ꯃꯃꯥꯡꯗ ꯑꯩꯁꯤ ꯁꯤꯔꯛꯄꯅ ꯍꯥꯟꯈ꯭ꯔꯦ꯫ ꯑꯗꯨꯅ ꯃꯔꯝ ꯑꯣꯏꯔꯒ ꯑꯩ ꯁꯤꯒꯤ ꯃꯐꯝ ꯑꯁꯤꯗ ꯑꯩ ꯂꯥꯛꯈꯤꯕꯅꯤ, ꯁꯤꯒꯤ ꯑꯋꯥꯕꯁꯦ ꯑꯩ ꯅꯪꯕꯅꯤ꯫" ꯑꯗꯨ ꯅꯨꯡꯁꯤꯖꯔꯕ ꯏꯆꯤꯜ ꯏꯅꯥꯎꯁꯤꯡ, ꯑꯜꯂꯥꯍ ꯔꯕꯨꯜ ꯏꯖꯠꯅ ꯑꯩꯈꯣꯏ ꯄꯨꯝꯅꯃꯛꯁꯤ ꯀꯅꯥ ꯀꯅꯥ ꯍꯦꯟꯅ ꯊꯣꯏꯅ ꯑꯃꯜ ꯇꯧꯏ, ꯀꯅꯥ ꯀꯅꯥ ꯁꯕꯔꯗ ꯂꯩ, ꯀꯅꯥ ꯀꯅꯥ ꯀꯔꯝ ꯍꯥꯏꯅ ꯇꯧꯕꯁꯦ, ꯃꯁꯤꯒꯤ ꯌꯦꯡꯅꯅꯕꯒꯤꯗꯃꯛꯇ ꯑꯜꯂꯥꯍ ꯔꯕꯨꯜ ꯏꯖꯠꯅ ꯑꯩꯈꯣꯏꯒꯤ ꯄꯨꯟꯁꯤ ꯄꯤꯕꯅꯤ, ꯃꯧꯠ ꯄꯤꯕꯅꯤ꯫ خلق الموت والحياة ليبلوكم أيكم أحسن عملا꯫ ꯑꯩꯈꯣꯏꯗ ꯁꯤꯕ ꯑꯃꯁꯨꯡ ꯍꯤꯡꯕ ꯄꯨꯟꯁꯤ ꯄꯤꯔꯤꯕꯁꯦ ꯑꯜꯂꯥꯍꯅ ꯑꯩꯈꯣꯏꯒꯤ ꯃꯅꯨꯡꯗꯒꯤ ꯀꯅꯥꯅ ꯍꯦꯟꯅ ꯊꯣꯏꯅ ꯑꯜꯂꯥꯍꯕꯨ ꯅꯤꯡꯁꯤꯡꯉꯛꯄ, ꯑꯜꯂꯥꯍꯒꯤ ꯏꯕꯥꯗꯠ ꯇꯧꯔꯛꯄ, ꯑꯐꯕ ꯏꯕꯥꯗꯠ ꯇꯧꯔꯛꯄ ꯍꯥꯏꯕꯗꯨ, ꯃꯗꯨꯒꯤ ꯆꯥꯡꯌꯦꯡ ꯑꯃ ꯇꯧꯅꯅꯕꯒꯤꯗꯃꯛꯇ ꯑꯜꯂꯥꯍꯅ ꯑꯩꯈꯣꯏꯗ ꯄꯨꯟꯁꯤ ꯄꯤꯕꯅꯤ꯫ ꯑꯜꯂꯥꯍꯅ ꯄꯤꯔꯤꯕ ꯄꯨꯟꯁꯤꯁꯦ ꯃꯁꯤ ꯑꯩꯈꯣꯏ ꯑꯔꯦꯝꯕꯗ ꯖꯥꯌꯦ ꯇꯧꯔꯣꯏꯁꯤ, ꯑꯔꯦꯝꯕꯗ ꯃꯥꯡꯍꯜꯂꯣꯏꯁꯤ꯫ ꯑꯜꯂꯥꯍꯒꯤ ꯏꯕꯥꯗꯠꯇ ꯑꯩꯈꯣꯏ ꯂꯦꯟꯅꯅꯕ, ꯑꯜꯂꯥꯍꯅ ꯌꯥꯕ ꯊꯕꯛꯁꯤꯡꯗ ꯑꯩꯈꯣꯏꯒꯤ ꯄꯨꯟꯁꯤꯒꯤ ꯃꯇꯝꯁꯤ ꯂꯦꯟꯅꯅꯕ ꯍꯣꯠꯅꯁꯤ꯫ ꯑꯜꯂꯥꯍꯅ ꯑꯩꯈꯣꯏꯗ, "ꯑꯦ ꯏꯃꯥꯟ ꯋꯥꯂꯣ, ꯅꯈꯣꯏ ꯅꯃꯥꯖ ꯑꯃꯁꯨꯡ ꯁꯕꯔꯒꯤ ꯖꯔꯤꯌꯥꯗꯒꯤ ꯑꯜꯂꯥꯍꯗꯒꯤ ꯃꯇꯦꯡ ꯅꯤꯖꯧ꯫ يا أيها الذين آمنوا استعينوا بالصبر والصلاة. ꯏꯃꯥꯟ ꯋꯥꯂꯣ, ꯅꯈꯣꯏ ꯅꯃꯥꯖ ꯑꯃꯁꯨꯡ ꯁꯕꯔꯒꯤ ꯖꯔꯤꯌꯥꯗꯒꯤ ꯑꯜꯂꯥꯍꯗꯒꯤ ꯃꯇꯦꯡ ꯅꯤꯖꯧ꯫ ꯑꯗꯨꯒ ꯁꯕꯔ ꯍꯥꯏꯕꯁꯦ, ꯃꯁꯤ إن الله مع الصابرين, ꯁꯕꯔ ꯇꯧꯔꯤꯕ ꯃꯤ ꯑꯁꯦ ꯑꯜꯂꯥꯍꯒ ꯂꯣꯏꯅꯕꯅꯤ, ꯑꯜꯂꯥꯍꯒ ꯂꯣꯏꯅꯕꯅꯤ꯫ ꯑꯗꯨꯅ ꯑꯜꯂꯥꯍꯒ ꯂꯣꯏꯅꯕ ꯐꯪꯅꯕꯒꯤꯗꯃꯛꯇ ꯅꯈꯣꯏꯗ ꯆꯥꯡꯌꯦꯡ ꯃꯌꯥꯝ ꯑꯃ ꯂꯥꯛꯀꯅꯤ, ꯃꯗꯨꯗ ꯁꯕꯔ ꯇꯧ꯫ ꯀꯔꯝ ꯀꯔꯝꯕ ꯆꯥꯡꯌꯦꯡ ꯂꯥꯛꯀꯅꯤ? ꯑꯅꯥ ꯑꯌꯦꯛ ꯄꯤꯔꯒ ꯌꯦꯡꯒꯅꯤ, ꯃꯤꯒ ꯌꯦꯠꯅꯍꯜꯂꯒ ꯌꯦꯡꯒꯅꯤ, ꯃꯥꯜ ꯅꯨꯡꯁꯥꯟ ꯄꯤꯔꯒ ꯌꯦꯡꯒꯅꯤ, ꯑꯩꯉꯣꯟꯗ ꯑꯅꯥꯕ ꯄꯤꯔꯒ ꯌꯦꯡꯒꯅꯤ, ꯃꯈꯜ ꯃꯊꯦꯜ ꯀꯌꯥꯒꯤ ꯑꯜꯂꯥꯍ ꯔꯕꯨꯜ ꯏꯖꯠꯅ ꯑꯩꯈꯣꯏꯗ ꯆꯥꯡꯌꯦꯡ ꯃꯌꯥꯝ ꯑꯃ ꯇꯧꯔꯛꯀꯅꯤ꯫ ꯑꯗꯨꯒꯤ ꯆꯥꯡꯌꯦꯡ ꯃꯌꯥꯝ ꯑꯗꯨ ꯃꯗꯨꯗ ꯑꯩꯈꯣꯏꯅ ꯃꯤꯉꯣꯟꯗ ꯁꯤꯀꯥꯌꯠ ꯇꯧꯕꯒꯤ ꯃꯍꯨꯠꯇ, ꯑꯩꯉꯣꯟꯗ ꯁꯤꯒꯤ ꯑꯋꯥꯕꯁꯤ ꯊꯦꯡꯅꯔꯦ, ꯁꯤ ꯇꯧꯔꯦ, ꯁꯨꯝ ꯇꯧꯔꯦꯅ ꯍꯥꯏꯕꯒꯤ ꯃꯍꯨꯠꯇ, ꯁꯕꯔ ꯇꯧꯔꯒ ꯑꯜꯂꯥꯍꯗ ꯁꯤꯀꯥꯌꯠ ꯇꯧꯕ, ꯑꯜꯂꯥꯍꯗ ꯍꯥꯏꯖꯕ, "ꯑꯜꯂꯥꯍ, ꯑꯩꯒꯤ ꯍꯥꯂꯠꯁꯤ ꯁꯤꯅꯤ, ꯅꯪꯗꯤ ꯄꯨꯝꯅꯃꯛꯄꯨ ꯐꯍꯟꯕ ꯉꯝꯕ ꯃꯄꯨꯅꯤ, ꯅꯪꯅ ꯄꯨꯝꯅꯃꯛꯁꯤ ꯀꯥꯏꯊꯣꯛꯄꯤꯌꯨ, ꯑꯩꯒꯤ ꯂꯥꯏꯔꯕ ꯀꯣꯛꯍꯟꯕꯤꯌꯨ, ꯑꯩꯒꯤ ꯑꯅꯥꯕ ꯐꯍꯟꯕꯤꯌꯨ, ꯑꯩꯒꯤ ꯐꯂꯥꯅ ꯁꯤ ꯇꯧꯍꯟꯕꯤꯌꯨ" ꯍꯥꯏꯕꯁꯤ ꯑꯜꯂꯥꯍꯗ ꯑꯩꯈꯣꯏ ꯍꯥꯏꯖ ꯅꯤꯖꯕꯒꯤ ꯃꯧꯀꯥ ꯑꯗꯨ ꯐꯪꯅꯅꯕꯅꯤ꯫ ꯑꯜꯂꯥꯍ ꯄꯥꯛꯅ ꯑꯩꯕꯨꯁꯨ ꯇꯥꯔꯤꯕ ꯈ꯭ꯋꯥꯏꯈꯤꯕ ꯄꯨꯝꯅꯃꯛꯁꯨ ꯍꯥꯏꯈꯤꯕꯁꯤꯗꯒꯤ ꯍꯦꯟꯒꯠ ꯊꯣꯏꯒꯅ ꯑꯃꯜꯒꯤ ꯇꯧꯐꯤꯛ ꯄꯤꯕꯤꯁꯅꯨ꯫ وآخر دعوانا أن الحمد لله رب العالمين.